ꯃꯩꯔꯩ ꯄꯥꯡꯒꯜ ꯑꯃꯁꯨ ꯆꯨꯔꯆꯥꯟꯄꯨꯔ ꯆꯪꯕꯗ ITLFꯅ ꯄꯥꯔꯃꯤꯠ ꯄꯤꯔꯝꯂꯦ꯫ ꯀꯨꯀꯤ ꯅꯠꯇꯕ ꯑꯇꯣꯞꯄ ꯐꯨꯔꯨꯞꯁꯤꯡꯅ ꯆꯨꯔꯆꯥꯟꯄꯨꯔ ꯆꯪꯕꯗ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯄꯥꯁ ꯄꯤꯔꯒ ꯆꯪꯍꯜꯂꯕ꯭ꯔꯥ ꯍꯥꯏꯕꯒꯤ ꯑꯆꯧꯕ ꯋꯥꯍꯪ ꯑꯃ ꯂꯩꯔꯤꯉꯩ, ꯂꯣꯏꯅꯅ ꯊꯥ ꯑꯁꯤꯒꯤ ꯆꯩꯆꯠ 9ꯗ ꯎꯠꯇꯔ ꯄ꯭ꯔꯗꯦꯁꯇꯒꯤ ꯅꯟ ꯃꯅꯤꯄꯨꯔꯤ ꯑꯃ ITLFꯅ ꯄꯥꯁ ꯄꯤꯔꯒ ꯆꯨꯔꯆꯥꯟꯄꯨꯔꯗ ꯆꯪꯍꯜꯂꯤ ꯍꯥꯏꯕꯒꯤ ꯔꯤꯁꯤꯞ ꯑꯃ ꯚꯥꯏꯔꯦꯜ ꯑꯣꯏꯔꯤꯉꯩ ꯆꯩꯔꯛꯇ ꯉꯁꯤꯁꯨ ꯃꯩꯔꯩ ꯄꯥꯡꯒꯜ ꯑꯃ ꯆꯨꯔꯆꯥꯟꯄꯨꯔ ꯆꯪꯕꯒꯤ ITLFꯅ ꯄꯥꯁ ꯄꯤꯔꯝꯂꯦ꯫ ꯄꯥꯁ ꯄꯤꯔꯒ ꯆꯪꯍꯜꯂꯤ ꯍꯥꯏꯔꯤꯕ ꯃꯩꯔꯩ ꯄꯥꯡꯒꯜ ꯑꯗꯨ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯀ꯭ꯋꯥꯛꯇꯥ ꯋꯥꯔꯗ ꯅꯝꯕꯔ 3ꯗꯒꯤ ꯃꯩꯔꯩ ꯄꯥꯡꯒꯜꯒꯤ ꯃꯤꯑꯣꯏ ꯑꯃꯅꯤ꯫ ꯀꯨꯀꯤ ꯇꯥꯕ ꯃꯐꯝꯁꯤꯡꯗ ꯑꯇꯣꯞꯄ ꯀꯝꯃ꯭ꯌꯨꯅꯤꯇꯤꯒꯤ ꯃꯤꯑꯣꯏꯁꯤꯡ ꯆꯪꯕꯗ ꯄꯥꯔꯃꯤꯠ ꯁꯤꯁꯇꯦꯝ ꯆꯠꯅꯕꯒꯤ ꯃꯑꯣꯡ ꯂꯩꯔꯕ꯭ꯔꯥ ꯍꯥꯏꯅ ꯍꯪꯅꯔꯛꯂꯤ꯫ ITLFꯅ ꯄꯤꯕ ꯔꯤꯁꯤꯞ ꯑꯁꯤꯗ ITLF pass defence department ꯍꯥꯏꯅ ꯊꯥꯕ ꯂꯣꯒꯣ ꯌꯥꯎꯔꯤ꯫ ꯂꯣꯏꯅꯅ ITLF has granted the following permission to enter the district, kindly allow the pass ꯍꯥꯏꯕ ꯋꯥꯍꯩꯁꯤꯡ ꯊꯥꯕ ꯎꯔꯤ꯫ ꯃꯁꯤꯒꯤ ꯃꯊꯛꯇ ꯏꯁꯨꯌꯤꯡ ꯑꯣꯊꯣꯔꯤꯇꯤ ꯗꯤꯐꯦꯟꯁ ꯗꯤꯄꯥꯔꯠꯃꯦꯟꯠꯀꯤ ꯆꯦꯌꯔꯃꯦꯟ ꯑꯃꯗꯤ KIC KCA defence department ꯁꯦꯀ꯭ꯔꯦꯇꯔꯤꯒꯤ ꯈꯨꯌꯦꯛ ꯄꯤꯔꯤ꯫ ꯍꯤꯔꯝ ꯑꯁꯤꯗ ꯂꯩꯉꯥꯛꯅ ꯑꯀꯟꯕ ꯃꯤꯠꯌꯦꯡ ꯆꯪꯍꯟꯅꯤꯡꯕꯒꯤ ꯃꯤꯌꯥꯝꯅ ꯑꯄꯥꯝꯕ ꯊꯝꯂꯛꯂꯤ꯫ ꯀꯣꯝꯗꯤ ꯌꯦꯛ ꯁꯂꯥꯏ ꯂꯩꯖꯕ ꯌꯦꯜꯍꯧꯃꯤꯅꯤ, ꯎꯇꯥꯡꯕꯤ ꯀꯨꯀꯤꯒꯨꯝꯕ ꯅꯠꯇꯦ, ꯐꯦꯗꯔꯦꯁꯟ ꯑꯣꯐ ꯍꯥꯎꯃꯤ꯫ ꯆꯍꯤ ꯂꯤꯁꯥꯡ ꯁꯤꯠꯅ ꯀꯨꯝꯖꯥ ꯀꯌꯥ ꯄꯥꯡꯊꯣꯛꯇꯨꯅ ꯂꯥꯛꯂꯤꯕ ꯃꯦꯔꯥ ꯍꯥꯎ ꯆꯣꯡꯕ ꯊꯧꯔꯝꯗ ꯌꯦꯜꯍꯧ ꯐꯨꯔꯨꯞ ꯌꯦꯛ ꯁꯂꯥꯏꯆꯥꯁꯤꯡ ꯃꯁꯛ ꯇꯥꯛꯇꯨꯅ ꯂꯥꯛꯂꯤ꯫ ꯍꯟꯗꯛ ꯆꯍꯤꯒꯤ ꯊꯧꯔꯝꯗꯁꯨ ꯀꯣꯝꯁꯤꯡꯅ ꯃꯁꯥꯒꯤ ꯐꯤꯖꯦꯠ ꯂꯩꯇꯦꯡ ꯁꯦꯠꯇꯨꯅ ꯖꯒꯣꯏ ꯄꯥꯡꯊꯣꯛꯈꯤ꯫ ꯀꯣꯝꯒꯤ ꯑꯣꯏꯕ ꯐꯤꯖꯦꯠ ꯂꯩꯇꯦꯡ ꯑꯁꯤꯕꯨ ꯆꯤꯟ ꯀꯨꯀꯤꯒꯤ ꯐꯤꯅꯤ ꯍꯥꯏꯅ ꯑꯣꯏꯗꯕ ꯉꯥꯡꯕꯗ ꯏꯀꯥꯏꯕ ꯈꯪꯗꯕ PS ꯂꯨꯐꯣꯅ ꯐꯣꯡꯗꯣꯔꯛꯄ ꯊꯦꯡꯅꯔꯦ꯫ ꯀꯣꯝꯕꯨ ꯀꯨꯀꯤ ꯑꯣꯏꯍꯟꯅꯕ ꯍꯣꯠꯅꯕ ꯂꯦꯞꯇ꯭ꯔꯤ꯫ ꯀꯣꯝꯗꯤ ꯌꯦꯛ ꯁꯂꯥꯏ ꯂꯩꯖꯕ ꯌꯦꯜꯍꯧꯃꯤꯅꯤ, ꯎꯇꯥꯡꯕꯤ ꯀꯨꯀꯤꯒꯨꯝꯕ ꯅꯠꯇꯦ ꯍꯥꯏꯅ ꯐꯦꯗꯔꯦꯁꯟ ꯑꯣꯐ ꯍꯥꯎꯃꯤꯒꯤ ꯄꯕ꯭ꯂꯤꯁꯤꯇꯤ ꯑꯦꯟ ꯃꯦꯗꯤꯌꯥ ꯁꯦꯜꯒꯤ ꯊꯧ ꯄꯨꯔꯤꯕ ꯔꯣꯕꯥꯔꯠ ꯀꯣꯝꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, 18ꯁꯨꯕ ꯁꯦꯟꯆꯨꯔꯤꯗ ꯀꯨꯀꯤꯅ ꯃꯅꯤꯄꯨꯔꯗ ꯂꯥꯛꯇ꯭ꯔꯤꯉꯩ ꯃꯊꯥꯏ ꯊꯥꯏꯅꯗꯒꯤ ꯍꯧꯅ ꯀꯣꯝ ꯏꯄꯥ ꯏꯄꯨ ꯏꯕꯦꯟꯅ ꯁꯤꯖꯤꯟꯅꯔꯛꯂꯕ ꯐꯤꯖꯣꯜ ꯑꯁꯤꯒꯤ ꯃꯇꯥꯡꯗ ꯅꯣꯡꯁꯥꯕ ꯀꯨꯡꯒꯥꯏꯔꯣꯟ ꯄꯨꯌꯥꯗ ꯃꯌꯦꯛ ꯁꯦꯡꯅ ꯄꯥꯈꯪꯕ ꯌꯨꯝꯀꯧꯕꯗ ꯐꯪꯈꯤꯕꯅꯤ ꯍꯥꯏꯅ ꯄꯜꯂꯤ꯫ ꯀꯣꯝ ꯏꯄꯥ ꯏꯄꯨꯁꯤꯡꯅ ꯏꯄꯨꯊꯧ ꯂꯥꯏ ꯅꯣꯡꯁꯥꯕ ꯋꯥꯡꯕ꯭ꯔꯦꯜ ꯄꯥꯈꯪꯕ ꯏꯔꯥꯠ ꯊꯧꯅꯤ ꯇꯧꯗꯨꯅ ꯍꯧꯔꯛꯈꯤꯕꯅꯤ꯫ ꯃꯁꯤꯒꯤ ꯈꯨꯗꯝ ꯍꯧꯖꯤꯛ ꯐꯥꯎꯕ ꯂꯦꯡꯗꯅ ꯈꯨꯜꯗ ꯂꯩꯔꯤ꯫ ꯃꯁꯤ ꯐꯨꯡꯒꯥ ꯋꯥꯔꯤ ꯅꯠꯇꯦ, ꯑꯁꯦꯡꯕ ꯄꯨꯌꯥ ꯂꯥꯇꯝꯗ ꯏꯔꯒ ꯊꯝꯂꯝꯂꯕꯅꯤ ꯍꯥꯏꯔꯤ꯫ ꯆꯦꯔꯣꯜ ꯑꯁꯤꯅ ꯑꯔꯣꯏꯕꯗ ꯍꯥꯏꯔꯤꯕꯗꯤ, ꯂꯝꯗꯝ ꯑꯁꯤꯒꯤ ꯄꯨꯋꯥꯔꯤ ꯁꯦꯝꯗꯣꯛꯂꯒ ꯀꯨꯀꯤꯒꯤ ꯑꯣꯏꯅꯕ ꯍꯣꯠꯅꯕꯗ ꯃꯩꯇꯩ ꯅꯤꯡꯊꯧ ꯇꯥꯎꯊꯤꯟꯃꯥꯡ ꯐꯥꯎꯕ ꯃꯤꯡꯒꯤ ꯑꯔꯣꯏꯕ ꯁꯔꯨꯛꯇ ꯃꯥꯡ ꯍꯥꯏꯗꯨꯅ ꯀꯨꯀꯤꯅꯤ ꯍꯥꯏꯖꯤꯟꯕ ꯃ꯭ꯌꯥꯟꯃꯥꯔꯒꯤ ꯆꯤꯟꯗꯒꯤ ꯍꯧꯔꯛꯄ ꯃꯆꯥ ꯃꯁꯨ ꯄꯤ.ꯑꯦꯁ. ꯍꯥꯎꯀꯤꯞꯅ ꯍꯥꯏꯖꯤꯟꯕ ꯃꯇꯧ ꯄꯤ.ꯑꯦꯁ. ꯂꯨꯐꯣꯅ ꯇꯝꯒꯅꯨ꯫ ꯃꯗꯨꯅ ꯀꯣꯝ ꯐꯨꯔꯨꯞꯄꯨ ꯀꯨꯀꯤ ꯆꯤꯡꯍꯟꯕꯁꯨ ꯉꯝꯂꯣꯏ, ꯅꯝꯊꯕꯁꯨ ꯉꯝꯂꯣꯏ, ꯈꯪꯒꯗꯕꯅꯤ꯫ ꯀꯣꯝꯗꯤ ꯂꯝꯗꯝ ꯑꯁꯤꯒꯤ ꯍꯧꯔꯛꯃꯤ ꯍꯧꯃꯤꯅꯤ꯫ ꯀꯨꯀꯤꯅ ꯀꯩꯗꯧꯉꯩꯗ ꯀꯣꯝꯕꯨ ꯀꯨꯀꯤ ꯑꯣꯟꯊꯣꯛꯄ ꯌꯥꯔꯣꯏ ꯍꯥꯏꯔꯤ꯫